ꯅꯨꯡꯁꯥꯁꯦ ꯀꯩꯅꯣꯝ ꯇꯧꯔꯤ ꯃꯌꯥꯝ ꯊꯤꯅ ꯁꯥꯔꯦ ꯍꯧꯖꯤꯛꯁꯦ 41, 42 ꯗꯤꯒ꯭ꯔꯤ ꯑꯗꯨꯃꯥꯏꯅ ꯁꯥꯔꯝꯒꯗ꯭ꯔꯥ 42ꯗꯤ ꯌꯧꯔꯝꯃꯅꯤꯀꯣ ꯑꯗꯨꯃꯥꯏꯅ ꯁꯥꯔꯦ ꯁꯥꯍꯟꯕꯒꯤ ꯑꯩꯈꯣꯏ ꯑꯏꯪꯕ ꯃꯐꯝ ꯊꯤꯕ ꯆꯠꯄꯅꯦ ꯏꯪꯊꯝ ꯆꯜꯂꯦꯅ ꯑꯁꯥꯕ ꯃꯐꯝꯗ ꯆꯠꯄꯅꯦ ꯅꯣꯡ ꯃꯪꯉꯦ ꯑꯩꯈꯣꯏ ꯆꯦꯅ ꯉꯁꯤ 38 ꯈꯛꯇꯔꯣ ꯑꯗꯨꯗꯤ ꯉꯔꯥꯡꯗꯤ ꯌꯥꯝ ꯁꯥꯏ ꯈꯔ ꯁꯤꯜꯂꯦ ꯑꯗꯨꯅ ꯁꯥꯁꯦ ꯀꯩꯅꯣꯝ ꯇꯧꯔꯦ ꯍꯥ ꯐꯛꯑꯕꯣ ꯃꯥ ꯑꯗꯨꯗꯤ ꯑꯃ ꯂꯩꯕꯤꯈ꯭ꯔꯁꯤ ꯁꯤꯗ ꯌꯦꯡꯉꯁꯤ like angels, butterfly, body Pink Hongli. I just love everything here. Oh, hello, hello. Ado pambra? Si pambra? Ayun, later ba ni? 제가 운영한 거야. 달리하면 너희 제가 운영한 놈이나. Ai mình chờ lắm đây. Thế akwai chegi on pot yin wala iba. Oh. Ai am ta thau jage ba?